ꯍꯥꯏ ꯃꯌꯥꯝ, ꯀꯩꯒꯨꯝꯕ ꯑꯝꯇ ꯃꯌꯥꯝꯗ ꯁꯦꯡꯗꯣꯛꯆꯒꯦꯅ ꯂꯥꯏꯚꯁꯦ ꯊꯥꯖꯔꯛꯄꯅꯤ꯫ ꯍꯧꯖꯤꯛ ꯍꯧꯖꯤꯛꯁꯦ, ꯉꯁꯥꯏꯗꯁꯨ ꯑꯩꯅ ꯃꯌꯥꯝꯗ ꯂꯥꯏꯚꯇ ꯍꯥꯏꯖꯈ꯭ꯔꯦ, ꯑꯩꯒꯤ ꯌꯨꯇꯨꯕ ꯆꯦꯅꯦꯜ ꯑꯅꯤꯔꯛ ꯁꯨꯕ ꯍꯥꯡꯖꯕꯗꯣ ꯂꯥꯏꯚꯇꯣ, ꯌꯨꯇꯨꯕꯇꯣ ꯀꯛꯄꯤꯈ꯭ꯔꯦꯅꯀꯣ꯫ ꯑꯗꯨꯒ ꯍꯧꯖꯤꯛꯁꯦ ꯑꯅꯧꯕ ꯑꯦꯀꯥꯎꯟ ꯑꯃ ꯍꯥꯡꯕꯅꯦꯕ, ꯑꯗꯨꯗ ꯑꯅꯤ ꯊꯣꯛꯅ ꯑꯃꯨꯛ ꯍꯥꯡꯖꯤꯟꯕꯤꯔꯛꯄ ꯇꯧꯔꯤꯁꯦ꯫ ꯍꯧꯖꯤꯛ ꯇꯧꯕꯤꯔꯤꯁꯦ ꯑꯩꯉꯣꯟꯗ ꯑꯣꯠꯄꯤꯔꯤꯁꯦ, ꯌꯥꯝ ꯊꯤꯅ ꯑꯣꯠꯄꯤꯕ꯫ ꯍꯥꯏꯗꯤ ꯁꯤꯗ ꯍꯥꯡꯉꯤꯕ ꯑꯦꯀꯥꯎꯟꯁꯦ, ꯁꯤꯁꯦ ꯑꯩꯒꯤ ꯑꯦꯀꯥꯎꯟ ꯅꯠꯇꯦꯀꯣ ꯃꯌꯥꯝ꯫ ꯀꯩꯒꯨꯝꯕ ꯑꯝꯇ ꯐꯣꯡꯗꯣꯛꯆꯔꯝꯒꯦ ꯃꯌꯥꯝ, ꯁꯤꯗ ꯍꯥꯡꯉꯤꯕ ꯑꯦꯀꯥꯎꯟꯁꯦ ꯑꯩꯒꯤ ꯅꯠꯇꯦ ꯃꯌꯥꯝ, ꯁꯕꯁꯀ꯭ꯔꯥꯏꯕ ꯇꯧꯕꯤꯒꯅꯨ, ꯐꯦꯛ ꯑꯦꯀꯥꯎꯟꯅꯤꯀꯣ꯫ ꯃꯤꯅꯥꯏ ꯑꯃꯨꯛ ꯍꯥꯏꯔꯛꯑꯦꯅꯦ꯫ ꯁꯤꯗ ꯍꯥꯡꯉꯤꯕ ꯑꯦꯀꯥꯎꯟꯁꯦ ꯃꯌꯥꯝ ꯐꯦꯛ ꯑꯦꯀꯥꯎꯟꯅꯤꯀꯣ, ꯁꯤ ꯑꯩꯒꯤ ꯑꯦꯀꯥꯎꯟ ꯅꯠꯆꯗꯦ꯫ ꯁꯤꯗ ꯍꯥꯡꯉꯤꯁꯦ ꯃꯌꯥꯝ, ꯁꯤꯁꯦ ꯑꯩ ꯇꯁꯦꯡꯅ ꯑꯩꯒꯤ ꯑꯦꯀꯥꯎꯟ ꯅꯠꯆꯗꯦ꯫ ꯃꯌꯥꯝꯅ ꯁꯤꯗ ꯁꯕꯁꯀ꯭ꯔꯥꯏꯕ ꯇꯧꯕꯤꯒꯅꯨ꯫ ꯁꯤ ꯀꯨꯀꯤꯒꯨꯝꯕꯅꯔ ꯀꯩꯅꯣ ꯄꯥꯏꯕ꯭ꯔꯥ ꯀꯩꯅꯣꯝ ꯇꯧꯔꯦ ꯑꯩꯒꯤ ꯑꯦꯀꯥꯎꯟꯁꯦ꯫ ꯁꯤꯁꯦ, ꯍꯥꯏꯗꯤ ꯁꯤꯁꯦ ꯑꯩꯒꯤ ꯐꯦꯛ ꯑꯦꯀꯥꯎꯟꯅꯦꯕ ꯃꯌꯥꯝ꯫ ꯁꯤ ꯃꯤ ꯑꯇꯣꯞꯄꯅ ꯍꯥꯡꯉꯒ ꯄꯥꯏꯕ ꯑꯦꯀꯥꯎꯟꯅꯦꯕ꯫ ꯁꯤꯁꯦ ꯃꯌꯥꯝꯅ ꯑꯩꯈꯣꯏꯒꯤ ꯁꯕꯁꯀ꯭ꯔꯥꯏꯕ ꯇꯧꯁꯟꯕꯤꯒꯅꯨꯀꯣ꯫ ꯁꯤꯒꯤ ꯆꯦꯅꯦꯜꯁꯤꯗ ꯃꯌꯥꯝꯅ ꯁꯕꯁꯀ꯭ꯔꯥꯏꯕ ꯇꯧꯁꯟ, ꯃꯤ ꯑꯇꯣꯞꯄ ꯆꯞ ꯃꯥꯟꯅꯅ ꯁꯨꯝ ꯍꯥꯡꯕꯅꯦ ꯃꯣꯏꯅ ꯇꯧꯔꯤꯁꯦ꯫ ꯈꯗꯛ ꯃꯗꯛ ꯇꯧꯔꯒ ꯑꯩꯈꯣꯏꯒꯤ ꯁꯕꯁꯀ꯭ꯔꯥꯏꯕꯔ ꯌꯥꯝꯅꯤꯡꯉꯥꯏꯒꯤ ꯃꯣꯏꯅ ꯍꯥꯡꯖꯤꯜꯂꯛꯄꯅꯦ ꯑꯦꯀꯥꯎꯟꯅꯦꯕ ꯁꯤꯁꯦ꯫ ꯑꯗꯨ ꯃꯌꯥꯝ ꯁꯤ ꯍꯥꯡꯕꯤꯒꯅꯨ, ꯁꯤꯗ ꯀꯩꯒꯨꯝꯕ ꯑꯩꯈꯣꯏ ꯁꯕꯁꯀ꯭ꯔꯥꯏꯕ ꯇꯧꯕꯤꯒꯅꯨꯀꯣ ꯃꯌꯥꯝ꯫ ꯀꯨꯀꯤꯒꯨꯝꯕꯅ ꯄꯥꯏꯔꯝꯒꯗꯧ ꯃꯥꯜꯂꯦ ꯁꯤꯒꯤ ꯑꯦꯀꯥꯎꯟꯁꯦ ꯃꯌꯥꯝ꯫ ꯑꯗꯨ ꯍꯥꯏꯒꯦꯅ ꯃꯌꯥꯝꯗ ꯂꯥꯏꯚ ꯊꯥꯖꯔꯛꯄꯅꯤ꯫ ꯁꯤ ꯑꯦꯀꯥꯎꯟꯁꯤꯗ ꯃꯌꯥꯝ ꯑꯩꯈꯣꯏ ꯁꯕꯁꯀ꯭ꯔꯥꯏꯕ ꯇꯧꯁꯟꯕꯤꯒꯅꯨ꯫ ꯁꯤꯒꯤ ꯑꯦꯀꯥꯎꯟꯁꯦ ꯑꯩꯈꯣꯏ ꯑꯇꯣꯞꯄꯅ ꯍꯥꯡꯉꯒ ꯍꯧꯖꯤꯛ ꯈꯨꯗꯛꯇ ꯄꯥꯏꯖꯔꯛꯄꯅꯤ ꯃꯌꯥꯝ꯫ ꯁꯤꯁꯦ ꯑꯩꯒꯤ ꯑꯦꯀꯥꯎꯟ ꯅꯠꯆꯗꯦ ꯀꯣ ꯃꯌꯥꯝ꯫ ꯁꯤ ꯍꯥꯏꯒꯦꯅ ꯂꯥꯏꯚ ꯊꯥꯖꯔꯛꯄꯅꯤ꯫ ꯀꯩꯅꯣ ꯇꯧ ꯍꯥꯏꯌꯣ꯫ ꯈꯪꯗ꯭ꯔꯗꯤ ꯁꯕꯁꯀ꯭ꯔꯥꯏꯕꯔ ꯋꯥꯠꯄꯗꯣ ꯇꯧꯕꯤꯌꯨ ꯃꯌꯥꯝ꯫ ꯃꯌꯥꯝꯅ ꯑꯩꯉꯣꯟꯗ ꯌꯥꯝ ꯊꯤ ꯊꯤꯅ ꯉꯥꯡꯕꯤꯔꯤꯁꯦ ꯀꯔꯤꯃꯨꯛ ꯄꯦꯟꯗꯕ ꯂꯩꯕꯖꯥꯠꯅꯣ? ꯅꯪꯒꯤ ꯃꯔꯝ, ꯅꯪꯒꯤ ꯆꯦꯅꯦꯜꯗꯨꯅ ꯃꯔꯝ ꯑꯣꯏꯔꯒ FBꯁꯦ ꯄꯥꯏꯕ ꯌꯥꯗ꯭ꯔꯦ꯫ ꯌꯦꯡꯕꯤꯅꯤꯡꯗꯕ ꯏꯆꯤꯟ ꯏꯅꯥꯎꯁꯤꯡ ꯂꯩꯔꯒꯗꯤ ꯑꯩ ꯁ꯭ꯀꯤꯞ ꯁꯨꯝ ꯇꯧꯕꯤꯈꯣ꯫ ꯑꯩꯒꯤ ꯆꯦꯅꯦꯜꯗꯣ ꯀꯩꯝꯇ ꯀꯥꯏꯗꯦ, ꯑꯩꯈꯣꯏ ꯁꯕꯁꯀ꯭ꯔꯥꯏꯕ ꯇꯧꯕꯤꯔꯛꯇ꯭ꯔꯁꯨ, ꯍꯥꯏꯗꯤ ꯑꯩ ꯅꯨꯡꯁꯤꯗ꯭ꯔꯒꯁꯨ ꯀꯩꯝ ꯀꯥꯏꯗꯦꯕ꯫ ꯃꯤ ꯑꯇꯣꯞꯄꯅ ꯄꯥꯏꯕ ꯑꯦꯀꯥꯎꯟꯁꯦ ꯃꯌꯥꯝ ꯁꯤꯁꯦ ꯀꯩꯅꯣ ꯇꯧꯕꯤꯔꯛꯀꯅꯨꯀꯣ꯫ ꯁꯤ ꯑꯩꯒꯤ ꯑꯁꯦꯡꯕ ꯑꯦꯀꯥꯎꯟꯗꯣ ꯃꯌꯥꯝ ꯍꯥꯏꯖꯔꯛꯀꯦ꯫ ꯁꯕꯁꯀ꯭ꯔꯥꯏꯕꯔ ꯌꯥꯝꯕꯖꯥꯠꯅꯤ ꯃꯥꯏ ꯑꯦꯀꯥꯎꯟ ꯀꯔꯝꯕꯅꯣ? ꯁꯤꯒꯤ ꯃꯌꯥꯝꯁꯤꯗ ꯑꯩꯈꯣꯏꯒꯤ ꯀꯩꯒꯨꯝꯕ ꯁꯕꯁꯀ꯭ꯔꯥꯏꯕ ꯈꯔ ꯌꯥꯝꯕꯁꯦ, ꯁꯤꯒꯤ ꯑꯦꯀꯥꯎꯟꯁꯦ, ꯁꯤ ꯑꯦꯀꯥꯎꯟꯁꯤꯅ ꯑꯩꯒꯤ ꯑꯁꯦꯡꯕ ꯑꯦꯀꯥꯎꯟꯅꯤ ꯃꯌꯥꯝ꯫ ꯁꯤꯁꯤꯅ ꯑꯩꯒꯤ ꯑꯁꯦꯡꯕ ꯑꯦꯀꯥꯎꯟꯅꯤ꯫ ꯃꯤꯡꯁꯦ ꯆꯦꯟꯖ ꯇꯧꯕꯁꯨ ꯌꯥꯗ꯭ꯔꯦ꯫ ꯃꯤꯡꯁꯦ ꯑꯇꯣꯞꯄ ꯑꯃ ꯑꯣꯟꯊꯣꯛꯆꯔꯒꯦ ꯃꯌꯥꯝ ꯀꯣ꯫ ꯁꯤꯁꯦ ꯑꯇꯣꯞꯄ ꯌꯥꯗ꯭ꯔꯦ꯫ ꯍꯥꯏꯗꯤ ꯉꯁꯤꯒꯤꯗꯤ ꯃꯤꯡꯁꯦ ꯂꯣꯏꯈ꯭ꯔꯦꯕ꯫ ꯑꯗꯨꯅ ꯃꯌꯥꯝ ꯁꯕꯁꯀ꯭ꯔꯥꯏꯕ ꯇꯧꯅꯤꯡꯉꯁꯨ ꯁꯤꯒꯤ ꯑꯦꯀꯥꯎꯟꯁꯤꯗ ꯆꯪꯉꯒ ꯃꯌꯥꯝ ꯀꯩꯅꯣ ꯇꯧꯕꯤꯌꯨꯀꯣ, ꯁꯕꯁꯀ꯭ꯔꯥꯏꯕ ꯇꯧꯕꯤꯌꯨ꯫ ꯍꯧꯖꯤꯛꯀꯤ ꯑꯦꯀꯥꯎꯟ, ꯐꯦꯛ ꯑꯦꯀꯥꯎꯟꯗꯨꯗꯤ ꯃꯌꯥꯝ ꯁꯕꯁꯀ꯭ꯔꯥꯏꯕ ꯇꯧꯕꯤꯒꯅꯨ꯫ ꯍꯥꯏꯗꯤ ꯑꯇꯣꯞꯄꯅ ꯄꯥꯏꯈꯤꯕ ꯑꯦꯀꯥꯎꯟꯅꯦꯕ꯫ ꯃꯌꯥꯝꯗ ꯑꯩꯅ ꯋꯥꯍꯟꯕ ꯊꯣꯛꯑꯕ꯭ꯔꯥ ꯇꯧꯔꯤꯁꯦ ꯒ꯭ꯌꯥꯟ ꯇꯥꯗ꯭ꯔꯦ꯫ ꯃꯌꯥꯝ ꯍꯧꯖꯤꯛꯀꯤ ꯑꯦꯀꯥꯎꯟꯗꯣ ꯁꯕꯁꯀ꯭ꯔꯥꯏꯕ ꯇꯧꯕꯤꯒꯅꯨꯀꯣ, ꯑꯃ ꯀꯤꯡ ꯀꯣꯡ, ꯇꯨꯡꯒꯤ ꯀꯩꯅꯣ ꯀꯤꯡ ꯃꯅꯤꯄꯨꯔ ꯀꯣꯡ ꯍꯥꯏꯁꯦ, ꯀꯤꯡ ꯃꯅꯤꯄꯨꯔ ꯀꯣꯡ ꯍꯥꯏꯁꯦ ꯃꯌꯥꯝ ꯁꯤ ꯁꯕꯁꯀ꯭ꯔꯥꯏꯕ ꯇꯧꯕꯤꯒꯅꯨ꯫ ꯕ꯭ꯔꯣꯒꯤ ꯑꯦꯀꯥꯎꯟꯗꯣ ꯀꯩ ꯍꯥꯏꯅ ꯍꯥꯡꯒꯦ? ꯀꯤꯡ ꯀꯣꯡ ꯃꯅꯤꯄꯨꯔ ꯀꯤꯡ ꯀꯣꯡꯅ ꯁꯨꯝ ꯂꯩꯕꯅꯦ꯫ ꯑꯗꯨꯗ ꯗꯥꯏꯔꯦꯛ ꯅꯪꯒꯤ ꯃꯤꯡ ꯑꯣꯏꯅ ꯇꯧꯔꯣ꯫ ꯑꯩ ꯃꯤꯡꯗꯣ ꯁꯦꯝꯗꯣꯛꯑꯒꯦ ꯃꯌꯥꯝ, ꯑꯊꯨꯕ ꯃꯇꯝꯗ ꯑꯩ ꯁꯦꯝꯗꯣꯛꯆꯔꯒꯦ꯫ ꯑꯗꯣ ꯁꯦꯝꯗꯣꯛꯑꯁꯨ ꯑꯗꯨꯝ ꯁꯦꯝꯗꯣꯔꯛꯀꯅꯤ꯫ ꯃꯥꯅ ꯁꯨꯝ ꯐꯦꯛ ꯑꯦꯀꯥꯎꯟ ꯁꯨꯝ ꯄꯥꯏꯁꯜ ꯂꯩꯔꯦꯕ꯫ ꯇꯨꯡꯒꯤ ꯃꯤꯡꯗꯣ ꯇꯨꯡꯒꯤꯗꯨꯗꯤ ꯅꯪꯒꯤ ꯊꯝꯃꯤꯗꯨ ꯃꯥꯏ ꯊꯝꯃꯤꯁꯤ ꯃꯥꯟꯅꯕ꯭ꯔꯣ? ꯇꯨꯡꯒꯤ ꯅꯪꯒꯤ ꯃꯅꯤꯄꯨꯔ ꯀꯤꯡ ꯀꯣꯡ ꯑꯃ ꯁꯥ ꯑꯃ ꯊꯥꯕꯗꯣ ꯑꯗꯨꯁꯨ ꯃꯥꯟꯅꯩꯌꯦ? ꯃꯌꯥꯝꯅ ꯑꯩꯁꯦ ꯌꯥꯝ ꯊꯤ ꯊꯤ ꯉꯥꯡꯕꯤꯔꯦ꯫ ꯑꯩ ꯇꯁꯦꯡꯅ ꯑꯩ ꯌꯨꯇꯨꯕꯁꯦ ꯇꯣꯛꯅꯤꯡꯉꯕꯅꯤ꯫ ꯇꯁꯦꯡꯅ ꯍꯥꯏꯗꯤ ꯃꯌꯥꯝꯒꯤ ꯀꯩ ꯍꯥꯏꯇꯥꯔꯦ, ꯈꯣꯟꯗꯥꯁꯦ ꯍꯥꯎꯇ ꯍꯥꯎꯇꯕ ꯃꯌꯥꯝ ꯄꯤꯕꯤꯔꯛꯄ꯫ ꯑꯩꯅ ꯀꯔꯤꯃꯛ ꯂꯥꯜꯂꯨꯕꯅꯣ ꯈꯪꯗꯦ ꯇꯧꯔꯤꯕ ꯊꯕꯛꯁꯦ꯫ ꯃꯅꯤꯄꯨꯔ ꯌꯣꯡꯃꯨꯅ ꯆꯥꯟꯅꯗ꯭ꯔꯣ? ꯑꯗꯨ ꯌꯥꯏ꯫ ꯁꯤ ꯆꯨꯝꯗꯣꯏꯅꯦ ꯃꯌꯥꯝ꯫ ꯃꯅꯤꯄꯨꯔ ꯌꯣꯡꯃꯨ ꯍꯥꯏꯅ ꯊꯣꯜꯂꯁꯤ ꯃꯌꯥꯝ꯫ ꯀꯤꯡ ꯀꯣꯡ ꯍꯥꯏꯔꯨꯔꯅꯨ, ꯅꯪꯁꯨ ꯀꯤꯡ ꯀꯣꯡ ꯅꯠꯇꯕ ꯑꯣꯏ꯫ ꯑꯗꯨꯅꯤ ꯃꯌꯥꯝ, ꯑꯩ ꯀꯤꯡ ꯀꯣꯡ ꯅꯠꯇꯕ ꯑꯇꯣꯞꯄꯗ ꯑꯩ ꯆꯦꯟꯖ ꯇꯧꯔꯒꯦ ꯃꯌꯥꯝ꯫ ꯑꯊꯨꯕ ꯃꯇꯝꯗ ꯑꯩ ꯆꯦꯟꯖ ꯇꯧꯖꯔꯒꯦ꯫ ꯆꯦꯟꯖ ꯇꯧꯔ ꯑꯗꯨꯝ ꯇꯣꯛꯑꯣ ꯅꯪꯒꯤꯁꯨ꯫ ꯔꯤꯁꯤ ꯁꯤ ꯁꯥꯄꯝ ꯍꯥꯏꯁꯦ, ꯕ꯭ꯔꯣ, ꯕ꯭ꯔꯗꯔꯅ ꯏꯌꯥꯝꯕꯗ ꯑꯩꯅ ꯀꯌꯥꯃꯨꯛ ꯌꯥꯝ ꯀꯥꯏꯈꯤꯕ ꯊꯕꯛ ꯇꯧꯖꯈꯤꯒꯦ? ꯏꯌꯥꯝꯕꯒꯤ ꯈꯣꯟꯗꯥꯁꯦ ꯌꯥꯝ ꯅꯨꯡꯉꯥꯏꯖꯗꯕ꯫ ꯍꯥꯏꯗꯤ ꯉꯁꯥꯏꯒꯤ ꯉꯥꯡꯉꯤꯁꯦ ꯀꯌꯥꯃꯨꯛ ꯌꯥꯝ ꯅꯨꯡꯉꯥꯏꯖꯗꯕ ꯍꯥꯏ ꯇꯥꯔꯗꯤ, ꯀꯩ ꯍꯥꯏꯇꯥꯔꯦ, ꯌꯥꯝ ꯊꯤ ꯊꯤ ꯉꯥꯡꯕꯤꯔꯁꯨ ꯀꯔꯤ ꯊꯕꯛ ꯇꯧꯔꯒꯦ ꯑꯩꯅ ꯏꯌꯥꯝꯕꯗꯒꯤ ꯁꯕꯁꯀ꯭ꯔꯥꯏꯕ ꯈꯤꯇꯪ ꯇꯧꯕꯤꯌꯣ ꯍꯥꯏꯔꯨꯕꯒꯤꯗꯃꯛꯇꯔꯣ ꯑꯗꯨꯛ ꯊꯤꯅ ꯉꯥꯡꯉꯤꯗꯨꯕꯨ ꯃꯤꯉꯣꯟꯗ? ꯃꯈꯣꯟ ꯊꯣꯛꯇ꯭ꯔꯦ ꯏꯕꯨꯡꯉꯣ꯫ ꯃꯌꯥꯝ, ꯍꯜꯂꯣ, ꯍꯜꯂꯣ꯫ ꯃꯌꯥꯝ, ꯃꯈꯣꯟ ꯊꯣꯛꯇꯕ꯭ꯔꯣ? Hello, hello, microphone check, hello. ꯃꯤꯡ ꯀꯤꯡ ꯀꯣꯡꯗꯣ ꯑꯣꯟꯊꯣꯛꯑꯣ꯫ ꯑꯣꯟꯊꯣꯛꯆꯒꯦ, ꯑꯣꯟꯊꯣꯛꯆꯒꯦ꯫ ꯑꯩ ꯃꯌꯥꯝꯒꯤ ꯑꯄꯥꯝꯕꯗ ꯑꯩ ꯑꯣꯟꯊꯣꯛꯆꯒꯦ꯫ ꯁꯨꯡꯁꯣꯏ ꯁꯣꯏꯗꯅ ꯑꯩ ꯃꯌꯥꯝ ꯑꯣꯟꯊꯣꯛꯆꯒꯦ꯫ ꯑꯦꯂꯦꯛꯁꯀ ꯇꯧꯔꯒ ꯍꯟꯗꯛꯀꯤ ꯑꯅꯧꯕꯁꯤꯗꯤ ꯍꯥꯏꯗꯤ ꯐꯣꯟ ꯅꯝꯕꯔ ꯑꯇꯣꯞꯄ ꯀꯣ, ꯐꯣꯟ ꯅꯝꯕꯔ ꯑꯇꯣꯞꯄꯗ ꯍꯥꯡꯉꯦ ꯃꯌꯥꯝ꯫ ꯍꯧꯖꯤꯛꯀꯤ ꯑꯩꯅ ꯍꯥꯏꯔꯤꯕ ꯑꯦꯀꯥꯎꯟ ꯑꯅꯧꯕꯗꯣ꯫ ꯑꯗꯨꯒ ꯑꯇꯣꯞꯄ ꯐꯦꯛ ꯑꯦꯀꯥꯎꯟ ꯄꯥꯏꯔꯛꯄ ꯏꯆꯤꯟ ꯏꯅꯥꯎꯁꯤꯡꯀꯣ, ꯀꯨꯀꯤꯒꯨꯝꯕꯅꯒ ꯃꯥꯜꯂꯦ ꯑꯩꯒꯤꯁꯦ꯫ ꯊꯣꯛꯑꯦ, ꯊꯣꯛꯑꯦ ꯍꯥꯏꯌꯦ꯫ ꯑꯗꯣ ꯃꯌꯥꯝ ꯆꯥꯎꯕ ꯑꯝꯇ ꯄꯤꯕꯤꯔꯛꯑꯣ꯫ ꯃꯌꯥꯝꯗꯣ ꯑꯝꯇꯪ ꯍꯥꯏꯖꯒꯦꯀꯣ, ꯑꯩꯈꯣꯏꯒꯤ ꯑꯦꯀꯥꯎꯟꯁꯦ, ꯑꯩꯈꯣꯏꯒꯤ ꯁꯤꯗ ꯍꯥꯡꯉꯤꯕ ꯑꯦꯀꯥꯎꯟꯁꯦ ꯃꯌꯥꯝ ꯁꯕꯁꯀ꯭ꯔꯥꯏꯕ ꯇꯧꯕꯤꯒꯅꯨ ꯌꯥꯔꯤꯃꯈꯩ꯫ ꯍꯥꯏꯗꯤ ꯑꯩꯒꯤ ꯃꯤꯡꯗ ꯁꯦꯔꯥꯟ ꯇꯨꯔꯥꯟ ꯇꯧꯔꯒ ꯄꯥꯏꯕ ꯑꯦꯀꯥꯎꯟꯅꯤ ꯃꯌꯥꯝ꯫ ꯁꯤ ꯁꯕꯁꯀ꯭ꯔꯥꯏꯕ ꯇꯧꯕꯤꯒꯅꯨ꯫ ꯁꯤ ꯅꯠꯇꯕ ꯑꯇꯣꯞꯄ, ꯁꯤꯁꯦ ꯑꯩꯒꯤ ꯑꯦꯀꯥꯎꯟ ꯅꯠꯇꯦꯕ ꯃꯌꯥꯝ, ꯑꯩꯒꯤ ꯑꯦꯀꯥꯎꯟ ꯑꯁꯦꯡꯕꯅ ꯁꯤꯁꯤꯅ ꯑꯩꯒꯤ ꯑꯁꯦꯡꯕ ꯑꯦꯀꯥꯎꯟꯅꯤ ꯃꯌꯥꯝ꯫ ꯁꯕꯁꯀ꯭ꯔꯥꯏꯕ ꯇꯧꯗꯕ ꯏꯆꯤꯟ ꯏꯅꯥꯎꯁꯤꯡ ꯂꯩꯔꯒꯗꯤ ꯁꯕꯁꯀ꯭ꯔꯥꯏꯕ ꯇꯧꯁꯟꯕꯤꯔꯝꯃꯣ꯫ ꯁꯤꯗꯒꯤ ꯀꯩꯒꯨꯝꯕ ꯍꯦꯛ ꯁꯣꯏꯔꯒꯗꯤ ꯑꯩ ꯚꯤꯗꯤꯑꯣ ꯑꯃꯨꯛ ꯍꯟꯅ ꯇꯣꯛꯆꯈ꯭ꯔꯒꯦ꯫ ꯏꯁꯥ ꯏꯊꯟ ꯑꯩ ꯏꯀꯥꯏꯔꯦ ꯑꯩꯁꯨ, ꯍꯥꯏꯗꯤ ꯁꯕꯁꯀ꯭ꯔꯥꯏꯕ ꯈꯣꯝꯕꯗ꯫ ꯇꯁꯦꯡꯅ ꯑꯩ ꯇꯣꯛꯆꯈ꯭ꯔꯒꯦ꯫ ꯁꯤꯗꯒꯤ ꯀꯩꯒꯨꯝꯕ ꯍꯦꯛ ꯁꯣꯏꯔꯒꯗꯤ ꯃꯌꯥꯝ ꯑꯩ ꯑꯃꯨꯛ ꯍꯟꯅ ꯌꯨꯇꯨꯕꯇꯒꯤ ꯑꯩ ꯈꯣꯡꯗꯥꯔꯔꯣꯏꯒꯦ꯫ ꯍꯥ? ꯆꯨꯝꯃꯦ ꯃꯌꯥꯝ꯫ ꯍꯟꯗꯛꯇꯤ ꯑꯩ ꯁꯨꯡꯁꯣꯏ ꯁꯣꯏꯗꯅ ꯑꯩ ꯀꯩꯅꯣ ꯇꯧꯖꯔꯒꯦ꯫ ꯀꯩ ꯍꯥꯏꯇꯥꯔꯦ, ꯌꯣꯡ ꯅꯤꯡꯊꯧ ꯑꯣꯏꯅ ꯍꯥꯏꯖꯔꯒꯦ ꯃꯤꯡꯁꯦ ꯃꯊꯪꯗꯤ꯫ ꯏꯌꯥꯝꯕ ꯀꯩꯅꯣꯗ ꯐꯣꯟ ꯇꯧ, MS ꯗꯥꯏꯔꯤꯗ ꯑꯝꯇ ꯅꯝꯕꯔ꯫ ꯑꯦꯂꯦꯛꯁꯇꯒꯤ ꯑꯝꯇ ꯂꯧ, ꯑꯗꯨꯒ ꯑꯝꯇ ꯈꯤꯡꯉꯨ꯫ ꯀꯞꯄꯔꯣꯏ, ꯀꯞꯄꯔꯣꯏ ꯃꯌꯥꯝ, ꯉꯁꯤꯗꯤ ꯁꯨꯛꯀꯞ ꯀꯞꯆꯔꯔꯣꯏ꯫ ꯀꯥꯏꯗ ꯅꯍꯥꯟꯗꯕꯨ ꯁꯨꯝ ꯄꯨꯛꯅꯤꯡ ꯅꯨꯡꯁꯤꯕꯤ ꯀꯞꯄ ꯋꯥꯅꯤꯗ꯫ ꯃꯌꯥꯝꯅ ꯌꯥꯝ ꯂꯥꯟꯅ ꯈꯟꯕꯤꯔꯦ, ꯃꯃꯥꯗꯤ ꯌꯥꯝ ꯄꯪꯖꯕꯅꯤ ꯇꯁꯦꯡꯅꯀꯣ꯫ ꯍꯥꯏꯗꯤ ꯑꯩꯉꯣꯟꯗ ꯊꯣꯛꯏꯕ ꯄ꯭ꯔꯣꯕ꯭ꯂꯦꯝꯁꯦ ꯃꯌꯥꯝꯗ ꯊꯣꯛꯑꯗꯤ ꯀꯩ ꯍꯥꯏꯇꯥꯔꯦ, ꯌꯥꯝꯅ ꯑꯃꯨꯛ ꯍꯦꯟꯅ ꯁꯣꯛꯀꯤꯡ ꯑꯣꯏꯈ꯭ꯔꯅꯦꯕ꯫ ꯍꯥꯏꯗꯤ ꯑꯩꯅ ꯌꯥꯝꯅ ꯂꯣꯠꯁꯤꯜꯂꯒ ꯊꯝꯕ ꯀꯌꯥ ꯑꯃꯁꯨ ꯂꯩꯔꯤꯕ, ꯊꯝꯃꯣꯏ ꯍꯦꯛ ꯇꯥꯕꯗ ꯃꯌꯥꯝꯅ, "ꯑꯦ, ꯀꯤꯡꯀꯣꯡ, ꯅꯪꯒꯤ ꯀꯩꯅꯣꯁꯤꯗꯤ ꯁꯨꯃꯥꯏꯅꯃꯛ ꯑꯣꯏꯔꯝꯃꯦ ꯈꯣꯠꯂꯦꯅ" ꯑꯃꯨꯛ ꯍꯥꯏꯔꯛꯀꯅꯦꯕꯀꯣ꯫ ꯃꯌꯥꯝꯗ ꯑꯩ ꯉꯁꯤꯐꯥꯎꯗ ꯀꯩꯝꯇ ꯍꯥꯏꯗ꯭ꯔꯤꯕ꯫ ꯍꯥꯏꯗꯤ ꯍꯦꯛ ꯍꯥꯏꯔꯨꯔꯒꯗꯤ ꯃꯌꯥꯝꯁꯦ ꯀꯩ ꯍꯥꯏꯇꯥꯔꯦ, ꯌꯥꯝꯅ ꯊꯃꯣꯏ ꯀꯥꯏꯕꯗꯣ ꯑꯣꯏꯔꯅꯦꯕ꯫ ꯃꯌꯥꯝꯅ ꯊꯤꯅ ꯉꯥꯡꯅꯔꯤꯕ, ꯇꯧꯅꯔꯤꯕ ꯃꯌꯥꯝꯁꯤꯡꯁꯦ꯫ ꯍꯥꯏꯗꯤ ꯀꯩ ꯍꯥꯏꯇꯥꯔꯦ, ꯑꯩꯅ ꯋꯥꯍꯩ ꯑꯃ, ꯍꯥꯏꯗꯤ ꯑꯩꯒꯤ ꯊꯃꯣꯏꯗ ꯌꯥꯝ ꯐꯨꯝꯖꯤꯜꯂꯒ ꯂꯩꯔꯤꯕꯀꯣ, ꯁꯤꯒꯤ ꯃꯩꯆꯥꯛꯁꯤ ꯈꯥꯡꯕ ꯉꯝꯗꯦꯕ꯫ ꯌꯨꯇꯨꯕꯀꯤ ꯅꯠꯇꯕꯅꯤꯀꯣ ꯁꯤꯅ ꯃꯌꯥꯝ꯫ ꯕꯦꯛ ꯀꯃꯦꯟ ꯄꯤꯔꯤꯕ ꯏꯆꯤꯟ ꯏꯅꯥꯎꯁꯤꯡ, ꯄꯤꯌꯨ, ꯀꯔꯤꯝ ꯀꯥꯏꯗꯦ꯫ ꯍꯥꯏꯗꯤ ꯑꯗꯣꯝꯅ ꯊꯤꯅ ꯉꯥꯡꯊꯣꯛꯑꯒ ꯐꯅꯦꯕꯨ ꯍꯥꯏꯔꯗꯤ ꯊꯤ ꯊꯤ ꯉꯥꯡꯕꯤꯔꯛꯑꯣ, ꯀꯔꯤꯝ ꯀꯥꯏꯗꯦꯀꯣ꯫ ꯑꯗꯨꯕꯨ ꯀꯩ ꯍꯥꯏꯇꯥꯔꯦ, ꯀꯤꯡꯀꯣꯡꯒꯤ ꯊꯃꯣꯏꯁꯤꯗꯤ ꯍꯥꯏꯗꯤ ꯌꯥꯝꯅ ꯀꯩꯅꯣ ꯇꯧꯖꯕ ꯊꯃꯣꯏꯅꯤ꯫ ꯍꯥꯏꯗꯤ ꯑꯩꯅ ꯐꯠꯇꯅ ꯈꯟꯕꯁꯨ ꯂꯩꯖꯗꯦ ꯀꯣ, ꯍꯥꯏꯗꯤ ꯑꯇꯣꯞꯄꯒꯁꯨ ꯃꯥꯟꯅꯔꯣꯏ꯫ ꯏꯅꯥꯎ ꯀꯩ ꯍꯥꯏꯒꯦ, ꯀꯩ ꯍꯥꯏꯒꯦ ꯏꯌꯥꯝꯕ? ꯂꯤꯡ ꯊꯥꯕꯤꯔꯛꯑꯣ ꯍꯥꯏꯌꯦꯕ꯫ ꯊꯥꯔꯛꯀꯦ, ꯊꯥꯔꯛꯀꯦ ꯕ꯭ꯔꯗꯔ꯫ ꯃꯅꯤꯄꯨꯔ ꯀꯤꯡꯀꯣꯡ ꯂꯩꯕꯅꯦ, ꯑꯗꯣ ꯀꯤꯡꯀꯣꯡꯒꯤꯗꯣ ꯑꯩ ꯃꯤꯡꯗꯣ ꯉꯁꯤꯗꯤ ꯆꯦꯟꯖ ꯇꯧꯕꯗꯣ ꯌꯥꯈꯤꯗ꯭ꯔꯦ ꯃꯌꯥꯝ꯫ ꯑꯊꯨꯕ ꯃꯇꯝꯗ ꯑꯩ ꯁꯨꯡꯁꯣꯏ ꯁꯣꯏꯗꯅ ꯑꯩ ꯃꯌꯥꯝꯒꯤ ꯀꯩꯅꯣꯗ, ꯃꯌꯥꯝꯒꯤ ꯀꯩꯅꯣ ꯋꯥꯈꯜ, ꯃꯌꯥꯝꯒꯤ ꯑꯄꯥꯝꯕꯗꯣ ꯑꯩ ꯇꯧꯖꯔꯛꯀꯦ꯫ ꯑꯩ ꯃꯤꯡꯗꯣ ꯁꯨꯡꯁꯣꯏ ꯁꯣꯏꯗꯅ ꯑꯩ ꯆꯦꯟꯖ ꯇꯧꯖꯔꯛꯀꯦ ꯃꯌꯥꯝ꯫ ꯃꯇꯝ ꯈꯤꯇꯪꯗꯤ ꯆꯪꯈꯤꯅꯤ, ꯑꯗꯨꯅ ꯃꯌꯥꯝ ꯃꯇꯝ ꯈꯤꯇꯪꯗꯣ ꯉꯥꯏꯕꯤꯔꯣ꯫ ꯉꯁꯤꯒꯤꯗꯤ ꯃꯇꯝ ꯂꯣꯏꯈ꯭ꯔꯦ ꯃꯌꯥꯝ ꯀꯣ꯫ ꯀꯃꯦꯟ ꯄꯥꯎꯅꯦ, ꯅꯪ ꯍꯟꯗꯛꯁꯨ ꯅꯪꯒꯤ ꯍꯥꯟꯅꯒꯤ ꯖꯤꯃꯦꯜꯗꯣ ꯍꯥꯞꯄꯤꯗꯤ ꯑꯃꯨꯛꯁꯨ ꯀꯛꯈꯤꯅꯤ꯫ ꯑꯇꯣꯞꯄꯁꯤꯡ, ꯏꯌꯥꯝꯕ ꯃꯉꯥꯜ, MS ꯗꯥꯏꯔꯤꯗ ꯐꯣꯟ ꯑꯝꯇ ꯇꯧꯕꯤꯌꯣ꯫ ꯀꯝꯄ꯭ꯂꯦꯟ ꯑꯃ ꯊꯥꯔꯛꯑꯣ, ꯅꯝꯕꯔ ꯂꯧꯔꯣ꯫ ꯑꯩꯉꯣꯟꯗ ꯐꯣꯟ ꯅꯝꯕꯔ꯫ ꯕ꯭ꯔꯣ, ꯑꯩꯈꯣꯏ ꯃꯌꯥꯝ ꯂꯩꯔꯤꯁꯤꯗꯤ꯫ ꯑꯩ ꯇꯁꯦꯡꯅ ꯍꯟꯗꯛꯀ ꯍꯦꯛ ꯌꯨꯇꯨꯕꯁꯦ ꯀꯩꯒꯨꯝꯕ ꯀꯛꯄ ꯊꯣꯛꯑꯕ, ꯇꯁꯦꯡꯅ ꯃꯌꯥꯝ ꯑꯩ ꯏꯀꯥꯏꯔꯒ ꯑꯩ ꯇꯣꯛꯆꯈ꯭ꯔꯒꯦ꯫ ꯍꯥꯏꯗꯤ ꯏꯄꯥ ꯏꯄꯨꯒꯤ ꯑꯍꯨꯝꯂꯛꯇꯤ ꯂꯩꯔꯤꯕ꯫ ꯕꯦꯔꯥꯅꯤ ꯍꯥꯏ꯫ ꯌꯥꯝ ꯅꯨꯡꯉꯥꯏꯇꯦ ꯑꯩ꯫ Thank you, thank you ꯃꯌꯥꯝ꯫ ꯍꯥꯏꯗꯤ ꯀꯩ ꯍꯥꯏꯇꯥꯔꯦ, ꯍꯟꯗꯛꯀ ꯍꯦꯛ ꯀꯛꯑꯗꯤ ꯃꯌꯥꯝ ꯑꯩ ꯇꯁꯦꯡꯅ ꯑꯩ ꯌꯨꯇꯨꯕꯇꯒꯤ ꯑꯩ, ꯌꯨꯇꯨꯕꯀ ꯐꯦꯁꯕꯨꯛꯇꯒꯤ ꯃꯌꯥꯝ ꯑꯩ ꯄꯣꯊꯥꯖꯔꯒꯦ꯫ ꯇꯁꯦꯡꯅ ꯑꯩ ꯏꯁꯣꯔ ꯁꯥꯈꯤ ꯑꯩ ꯃꯌꯥꯝꯗ ꯍꯥꯏꯖꯔꯤ꯫ ꯀꯩꯒꯨꯝꯕ ꯍꯟꯗꯛꯀ ꯍꯦꯛ ꯌꯨꯇꯨꯕꯁꯦ ꯀꯛꯑꯕ ꯃꯌꯥꯝ ꯑꯩ ꯌꯨꯇꯨꯕ ꯑꯃꯨꯛ ꯍꯟꯅ ꯇꯧꯖꯔꯔꯣꯏ꯫ ꯍꯥꯏꯗꯤ ꯑꯩ ꯏꯁꯥ ꯏꯊꯟ ꯏꯀꯥꯏꯖꯔꯒ ꯑꯩ ꯁꯤꯟꯐꯝ ꯑꯃ ꯇꯧꯖꯒꯦ꯫ ꯑꯃꯗ ꯍꯥꯡꯉꯣ, ꯍꯥꯡꯖꯒꯦ, ꯍꯥꯡꯖꯒꯦ ꯃꯌꯥꯝ꯫ ꯌꯨꯇꯨꯕꯁꯤꯅ ꯅꯪꯒꯤ ꯊꯋꯥꯏ ꯑꯣꯏꯔꯤꯕ꯭ꯔꯥ? ꯅꯠꯇꯦꯗ, ꯌꯥꯝꯅ ꯁꯨꯝ ꯉꯥꯎꯖꯕꯗꯣ ꯑꯗꯨꯒꯤꯅꯤꯗ ꯃꯌꯥꯝꯅ ꯌꯥꯝ꯫ ꯍꯣꯏꯅꯦ, ꯅꯪ ꯑꯦꯀꯥꯎꯟ ꯅꯠꯇꯕꯗꯨꯗ ꯁꯕꯁꯀ꯭ꯔꯥꯏꯕ ꯇꯧꯁꯜꯂꯨꯅꯦ꯫ ꯅꯪꯅ ꯋꯥꯔꯤꯗꯣ ꯀꯩꯒꯤꯅꯣ ꯅꯪ ꯑꯦꯀꯥꯎꯟ ꯅꯠꯇꯕꯗꯨꯗ ꯅꯪ ꯅꯁꯛ ꯁꯥꯔꯒ ꯕ꯭ꯂꯣꯛꯇꯤ ꯇꯧꯔꯛꯑꯣꯏꯗꯅ? ꯑꯗꯣ ꯃꯌꯥꯝꯗ ꯀꯩꯒꯨꯝꯕ ꯑꯝꯇ ꯍꯥꯏꯖꯒꯦ, ꯀꯩꯒꯨꯝꯕ ꯀꯤꯡꯀꯣꯡꯅ ꯍꯟꯗꯛ ꯍꯥꯡꯉꯤꯕ ꯑꯦꯀꯥꯎꯟꯁꯤꯗ ꯀꯩꯒꯨꯝꯕ ꯍꯦꯛ ꯑꯃꯨꯛ ꯌꯨꯇꯨꯕꯅ ꯀꯛꯄꯤꯔꯛꯄ ꯇꯥꯔꯒꯗꯤ ꯑꯩ ꯌꯨꯇꯨꯕꯇꯒꯤ ꯑꯩ ꯄꯣꯊꯥꯖꯔꯒꯦ꯫ ꯍꯟꯗꯛꯅ ꯂꯥꯁ ꯋꯥꯔꯅꯤꯡ ꯄꯤꯕꯤꯌꯨ ꯃꯌꯥꯝ꯫ ꯀꯩ ꯍꯥꯏꯇꯥꯔꯦ ꯃꯌꯥꯝ, ꯍꯥꯏꯗꯤ ꯏꯄꯥ ꯏꯄꯨꯒꯤ ꯑꯍꯨꯝꯂꯛ ꯍꯥꯏꯕ ꯂꯩꯗꯅ ꯑꯩꯈꯣꯏ ꯃꯩꯇꯩꯒꯤ ꯆꯠꯅꯕꯤꯗ, ꯍꯥꯏꯗꯤ ꯑꯍꯨꯝꯂꯛꯁꯤꯗ ꯀꯩꯒꯨꯝꯕ ꯑꯩ ꯐꯦꯜ ꯑꯣꯏꯔꯒꯗꯤ ꯑꯩ ꯏꯁꯥ ꯏꯊꯟ ꯑꯩ ꯌꯨꯇꯨꯕ ꯍꯥꯡꯕ ꯇꯣꯛꯆꯔꯒꯦ꯫ ꯅꯥꯎꯁꯦ ꯌꯥꯝꯅ ꯅꯨꯡꯉꯥꯏꯇꯕ ꯃꯥꯜꯂꯦ꯫ ꯑꯩꯈꯣꯏ ꯃꯌꯥꯝ ꯂꯩ, ꯋꯥꯒꯅꯨ꯫ Thank you, thank you. ꯍꯥꯏꯗꯤ ꯁꯨꯝ ꯅꯨꯡꯉꯥꯏꯖꯗꯕꯀꯣ꯫ ꯍꯜꯂꯣ, ꯏꯌꯥꯝꯕ, ꯑꯩ ꯂꯥꯏꯚ ꯊꯥꯔꯤ ꯇꯧꯕꯅꯤ꯫ ꯑꯩ ꯂꯥꯏꯚ ꯊꯥꯔꯤ ꯇꯧꯕ꯫ ꯀꯩ ꯍꯥꯏꯕꯅꯤ, ꯏꯌꯥꯝꯕ? ꯑꯣ, ꯀꯩꯅꯣꯗ꯫ ꯍꯣꯏ, ꯑꯩ ꯈꯣꯠꯆꯔꯒꯦ꯫ ꯌꯥꯔꯦ, ꯌꯥꯔꯦ, ꯑꯩ ꯈꯣꯠꯆꯔꯒꯦ, ꯏꯌꯥꯝꯕ꯫ ꯀꯩꯅꯣ ꯍꯥꯏꯔꯤꯁꯦ ꯇꯥꯍꯧꯗ꯭ꯔꯦ꯫ ꯑꯩꯁꯦ ꯍꯧꯖꯤꯛ ꯃꯌꯥꯝꯅ ꯌꯥꯝꯅ ꯀꯔꯤ ꯍꯥꯏꯇꯥꯔꯦ? ꯍꯥ? ꯀꯩ ꯍꯥꯏꯅꯣ ꯍꯪꯉꯣ ꯍꯧꯖꯤꯛꯀꯤꯗꯣ꯫ ꯇꯧꯔ ꯍꯪꯉꯨꯔꯥ? ꯀꯩ ꯍꯥꯏꯅꯣ ꯑꯝꯇ ꯍꯪꯉꯨ꯫ ꯃꯌꯥꯝꯅꯗꯤ ꯌꯥꯝꯅ ꯃꯥꯏꯊꯣꯡꯗ ꯌꯥꯝ ꯅꯨꯡꯉꯥꯏꯅ ꯂꯩꯕ ꯃꯥꯟꯗ꯭ꯔꯥ? ꯍꯥꯏꯗꯤ ꯌꯥꯝ ꯋꯥꯅ ꯂꯩꯔꯤꯅꯤ, ꯃꯌꯥꯝ ꯈꯪꯕꯤꯒꯗꯕꯅꯤ꯫ ꯀꯩꯕ ꯏꯌꯥꯝꯕ? 73 ꯀꯩꯗꯧ ꯍꯥꯏꯅꯣ? ꯉꯥꯏꯈꯣ, ꯑꯝꯇ ꯌꯦꯡꯁꯦ꯫ ꯃꯌꯥꯝ, ꯑꯩ ꯂꯥꯏꯚꯁꯦ ꯉꯥꯏꯍꯥꯛ ꯇꯠꯆꯔꯨꯔꯦ꯫ ꯔꯦꯃꯤꯇꯦꯟꯕꯀꯣ꯫ ꯆꯥꯎꯕ ꯁꯤꯗ ꯂꯥꯛꯄ꯭ꯔꯣ? ꯑꯩꯉꯣꯟꯗ? ꯀꯥꯏꯗ? ꯃꯌꯥꯝ, ꯑꯩ ꯂꯥꯏꯚ ꯉꯥꯏꯍꯥꯛ ꯇꯠꯆꯔꯨꯔꯦ꯫ ꯏꯌꯥꯝꯕ, ꯑꯝꯇꯪ ꯊꯥꯕꯤꯔꯛꯎꯅꯦ꯫ ꯔꯦꯃꯤꯇꯦꯟ, ꯔꯦꯃꯤꯇꯦꯟ꯫ ꯀꯥꯏꯗ ꯃꯦꯁꯦꯖ, ꯖꯤꯃꯦꯜ, ꯖꯤꯃꯦꯜ꯫ ꯏꯌꯥꯝꯕ, ꯁꯤꯗ ꯂꯥꯛꯇꯤꯌꯦ꯫ ꯔꯦꯃꯤꯇꯦꯟꯗꯀꯣ꯫ ꯔꯦꯃꯤꯇꯦꯟ ꯄ꯭ꯔꯣ꯫ ꯁꯤ ꯁ꯭ꯇꯣꯔꯦꯖ ꯐꯨꯜ ꯑꯣꯏꯕ ꯑꯣꯏꯖꯥꯠꯂꯅꯦ? ꯏꯌꯥꯝꯕ, ꯑꯩ ꯆꯦꯛ ꯑꯝꯇꯪ ꯇꯧꯖꯒꯦꯀꯣ꯫